ꯃꯌꯥꯝ, ꯉꯁꯤꯗꯤ ꯑꯩꯒꯤ ꯚꯤꯌꯨꯋꯔꯅ ꯔꯤꯀ꯭ꯋꯦꯁ ꯇꯧꯔꯛꯄ ꯒꯝꯂꯥꯗ ꯍꯩꯊꯨꯝ ꯊꯥꯕꯒꯤ ꯃꯇꯥꯡꯅꯤ꯫ ꯑꯩꯈꯣꯏ ꯍꯩꯊꯨꯝꯁꯦ ꯃꯍꯩ ꯐꯖꯅ ꯄꯥꯟꯅꯕ ꯑꯃꯗꯤ ꯃꯁꯥꯗꯤ ꯍꯦꯜꯗꯤ ꯑꯣꯏꯅ ꯂꯩꯅꯕꯒꯤ ꯃꯇꯥꯡꯅꯦꯕ꯫ ꯑꯩꯈꯣꯏꯒꯤ ꯌꯥꯝ ꯏꯝꯄꯣꯔꯇꯦꯟ ꯑꯣꯏꯔꯤꯁꯦ, ꯑꯍꯥꯟꯕ ꯍꯦꯛ ꯁꯦꯝꯈꯤꯕꯒꯤ ꯂꯩꯕꯥꯛꯁꯦ, ꯁꯣꯏꯜꯁꯦ ꯌꯥꯝ ꯏꯝꯄꯣꯔꯇꯦꯟ ꯑꯣꯏꯌꯦꯕ꯫ ꯑꯗꯨ ꯄꯥꯏꯔꯅꯨ, ꯄꯄꯥ ꯁꯥꯎꯕꯤꯅꯤ꯫ ꯁꯣꯏꯜꯁꯦ ꯁꯦꯝꯕ ꯃꯇꯝꯗ ꯂꯩꯕꯥꯛꯅ 50% ꯑꯣꯏꯔꯒ, ꯋꯥꯏꯅ 30% ꯑꯣꯏꯔꯒ, ꯀꯝꯄꯣꯁ, ꯑꯦꯅꯤ ꯀꯝꯄꯣꯁ ꯍꯥꯞꯄ ꯌꯥꯏ, 20%꯫ ꯑꯗꯨꯝ ꯑꯩ ꯚꯤꯗꯤꯑꯣ ꯑꯗꯨꯝ ꯊꯥꯒꯠꯆꯕꯅꯤ, ꯀꯩꯅꯣ ꯁꯦꯝꯕꯒꯤ ꯃꯇꯥꯡꯗ, ꯁꯣꯏꯜ ꯁꯦꯝꯕꯒꯤ ꯃꯇꯥꯡꯗ꯫ ꯌꯥꯝ ꯑꯗꯨ ꯃꯔꯨ ꯌꯥꯝ ꯑꯣꯏꯀꯣ꯫ ꯏꯁꯤꯡꯁꯦ ꯇꯨꯡꯉ ꯂꯩꯔꯣꯏꯗꯕ, ꯏꯁꯤꯡꯁꯦ ꯀꯩꯅꯣ ꯑꯗꯨꯝ ꯆꯠꯈꯤꯒꯗꯕ, ꯏꯅꯤꯟ ꯈꯛꯇ ꯂꯩꯍꯧꯒꯗꯕ꯫ ꯄꯥꯝꯕꯤ ꯑꯅꯝꯕ ꯂꯣꯏꯅ ꯏꯁꯤꯡ ꯇꯨꯡꯉꯒ ꯂꯩꯔꯗꯤ ꯄꯥꯝꯗꯦꯕ, ꯏꯅꯤꯟ ꯂꯩꯕꯗꯨꯅꯦꯕ, ꯆꯣꯠꯂꯤ ꯆꯣꯠꯂꯤ ꯂꯩꯕꯗꯨꯅꯦꯕ ꯃꯣꯏꯅ ꯄꯥꯝꯃꯤꯁꯦ꯫ ꯑꯩꯈꯣꯏ ꯁꯤꯒꯤ ꯄꯥꯝꯕꯤꯁꯦ, ꯄꯥꯏꯒꯦ, ꯄꯥꯏꯒꯦ, ꯄꯤꯔꯣ꯫ ꯁꯤꯒꯤ ꯄꯥꯝꯕꯤꯁꯦ ꯆꯍꯤ 3.5 ꯐꯥꯔꯕ ꯄꯥꯝꯕꯤꯅꯦꯕ꯫ ꯑꯗꯨꯒ ꯁꯤꯗ ꯂꯩꯔꯤꯕꯁꯤꯅ ꯆꯍꯤ 2꯫ ꯇꯨ ꯁꯤꯗ ꯐꯖꯅ ꯃꯅꯥ ꯌꯥꯝ ꯍꯦꯜꯗꯤ ꯑꯣꯏ ꯂꯩꯔꯤꯕ ꯃꯍꯩ ꯍꯟꯗꯛ ꯀ꯭ꯋꯥꯇꯔ ꯂꯩꯔꯤꯀꯥꯟꯗ ꯁꯦꯕꯥ ꯐꯖꯅ ꯇꯧꯍꯧꯗꯕꯒꯤ ꯁꯤ ꯄꯥꯝꯕꯤꯁꯤꯃꯗꯤ ꯐꯖꯅ ꯄꯥꯟꯗ꯭ꯔꯦ꯫ ꯁꯤꯒ ꯌꯦꯡꯅꯕ ꯃꯇꯝꯗ ꯁꯤꯗꯤ ꯐꯖꯅ ꯄꯥꯟꯕꯅꯦ꯫ ꯑꯩꯅ ꯍꯥꯞꯆꯔꯤꯁꯦ ꯇꯨ, ꯑꯍꯥꯟꯕ ꯑꯩ ꯍꯧꯖꯤꯛꯄꯨꯗꯤ ꯂꯤꯀ꯭ꯋꯤꯠ ꯐꯔꯇꯤꯂꯥꯏꯖꯔ ꯌꯥꯝ ꯌꯨꯁ ꯇꯧꯔꯦ꯫ ꯑꯗꯨ ꯍꯧꯖꯤꯛꯇꯤ ꯅꯣꯡꯖꯨ ꯊꯥ ꯑꯣꯏꯕꯒꯤ ꯑꯃꯨꯛ ꯀꯝꯄꯣꯁ ꯑꯣꯏꯅ ꯍꯥꯞꯄꯦ꯫ ꯁꯤ ꯁꯟꯊꯤꯅꯦꯕ, ꯏꯆꯝ ꯆꯝꯕ ꯁꯟꯊꯤ, ꯑꯗꯨꯝ ꯌꯨꯝꯗ ꯁꯦꯝꯖꯕꯅꯦ꯫ ꯕꯔꯃꯤ ꯀꯝꯄꯣꯁ ꯑꯣꯏꯅ ꯍꯥꯞꯀꯦꯁꯨ ꯌꯥꯏ꯫ ꯁꯤꯁꯦ 1 ꯃꯟ, 1 ꯃꯟ ꯂꯩꯔꯒ ꯍꯥꯞꯄꯤꯅꯦꯕ꯫ ꯁꯤ ꯈꯛꯇꯅꯦ ꯍꯥꯞꯄꯤꯁꯦ꯫ ꯑꯗꯨꯒ ꯏꯁꯤꯡ ꯐꯖꯅ ꯆꯥꯏꯕꯤꯕ꯫ ꯑꯗꯣ ꯁꯤ ꯅꯠꯇꯕ ꯑꯩꯒꯤ ꯁꯤꯗ ꯃꯍꯩ ꯐꯖꯅ ꯄꯥꯜꯂꯤꯁꯦ, ꯁꯤ ꯁꯟꯊꯤ ꯈꯛꯇ ꯍꯥꯞꯄ ꯊꯥꯕꯗ ꯄꯥꯟꯕꯗꯤ ꯉꯝꯃꯦ, ꯑꯗꯨꯕꯨ ꯍꯦꯟꯅ ꯄꯥꯜꯍꯟꯒꯦ ꯍꯥꯏꯔꯒꯗꯤ ꯇꯨ ꯁꯤꯗ ꯂꯩꯔꯤꯕꯁꯦ ꯕꯣꯟ ꯃꯤꯜꯅꯦꯕ꯫ ꯀꯤꯂꯣꯗ 80 ꯈꯛꯇꯅꯦ ꯁꯤ ꯄꯤꯔꯤꯁꯦ, ꯄ꯭ꯂꯥꯟ ꯅꯔꯁꯔꯤꯗ ꯂꯩꯕ ꯃꯇꯝꯗ꯫ ꯗꯨꯀꯥꯟꯗ ꯂꯩꯔꯗꯤ 90, 100, 120 ꯑꯗꯨꯃꯥꯏꯅ ꯌꯧꯕꯅꯦ꯫ ꯁꯤ ꯄ꯭ꯂꯥꯟ ꯅꯔꯁꯔꯤꯗꯗꯤ ꯂꯨꯄꯥ 80 ꯈꯛꯇꯅꯦ꯫ ꯁꯤꯁꯦ, ꯁꯤ ꯑꯃꯨꯔꯛ ꯆꯍꯤ ꯑꯃꯗ ꯇꯨ ꯇꯥꯏꯝꯁ ꯍꯥꯞꯄ ꯒꯝꯂꯥ ꯂꯩ, ꯋꯥꯟ ꯇꯥꯏꯝ ꯍꯥꯞꯄ ꯒꯝꯂꯥ ꯂꯩ꯫ ꯍꯩꯊꯨꯝꯁꯤꯗꯗꯤ ꯆꯍꯤ ꯑꯃꯗ ꯑꯃꯨꯔꯛꯇ ꯍꯦꯟꯅ ꯍꯥꯞꯇꯦ꯫ ꯃꯥꯔꯆꯇ, ꯑꯦꯅꯤ ꯒꯝꯂꯥ ꯈꯨꯗꯤꯡꯃꯛ ꯃꯥꯔꯆꯇ ꯂꯣꯏ ꯍꯥꯞꯄꯤꯅꯦ꯫ ꯑꯅꯤꯔꯛ ꯁꯨꯕ ꯍꯥꯞꯄꯅ ꯁꯤꯒꯤ ꯕꯣꯟ ꯃꯤꯜꯁꯤ ꯑꯣꯛꯇꯣꯕꯔꯗꯁꯨ ꯍꯥꯞꯄꯤ꯫ ꯍꯥꯞꯄꯁꯤ ꯁꯤꯒꯤ ꯍꯩꯊꯨꯝꯁꯤꯗꯗꯤ ꯃꯥꯔꯆꯇ ꯍꯥꯞꯄꯤꯁꯤꯅ ꯂꯣꯏꯔꯦ꯫ ꯁꯤꯒꯤ ꯁꯤꯗ ꯂꯩꯔꯤꯕ ꯆꯝꯄ꯭ꯔꯥꯁꯦ, ꯁꯤ ꯆꯝꯄ꯭ꯔꯥ ꯄꯥꯝꯕꯤꯗꯗꯤ ꯑꯃꯨꯛꯀ ꯑꯃꯨꯛ ꯕꯣꯟ ꯃꯤꯜꯁꯤ ꯑꯣꯛꯇꯣꯕꯔꯗꯁꯨ ꯍꯥꯞꯄꯦ꯫ ꯁꯤ ꯆꯝꯄ꯭ꯔꯥꯁꯦ ꯑꯣꯜ ꯏꯌꯔ ꯔꯥꯎꯟ ꯄꯥꯟꯗꯣꯏꯅꯦꯕ, ꯁꯨꯡꯂꯦꯞ ꯂꯦꯞꯇꯕꯤ ꯄꯥꯟ ꯂꯩꯕ꯫ ꯑꯩꯈꯣꯏꯅ ꯀꯩꯅꯣ, ꯍꯥꯔ ꯍꯥꯞꯄꯤꯕ ꯃꯇꯝꯗ ꯍꯥꯏꯐꯦꯠ ꯂꯤꯀ꯭ꯋꯤꯠ ꯐꯔꯇꯤꯂꯥꯏꯖꯔ ꯆꯥꯏꯒꯦ ꯍꯥꯏꯔꯒꯗꯤ ꯆꯥꯏꯕꯁꯨ ꯁꯨꯃꯥꯏꯅ ꯀꯕꯛ ꯀꯕꯛ ꯇꯧꯕꯤꯔꯒ, ꯀꯕꯛ ꯀꯕꯛꯇꯅꯦ ꯇꯧꯗꯣꯏꯁꯦ꯫ ꯀꯕꯛ ꯀꯕꯛꯇꯪ ꯃꯈꯣꯡꯁꯦ ꯍꯣꯠꯄꯤꯔꯒ, ꯁꯤꯒꯤ ꯃꯈꯣꯡ ꯍꯣꯠꯄꯁꯦ ꯌꯥꯝ ꯏꯝꯄꯣꯔꯇꯦꯟ ꯑꯣꯏ꯫ ꯑꯩꯈꯣꯏ ꯁꯨꯝ ꯀꯨꯏꯁꯤꯜꯂꯀꯥꯟꯗ ꯑꯗꯨꯝ ꯂꯩꯕꯥꯛ ꯃꯊꯛꯀꯤꯁꯦ ꯀꯟꯁꯤꯜꯂꯛꯄꯅꯦꯕ꯫ 1 ꯃꯟꯀꯨꯝꯕ ꯂꯩꯔꯒ ꯍꯥꯏꯐꯦꯠ ꯃꯈꯣꯡ ꯁꯣꯝꯕꯤꯕꯒꯤ ꯇꯥꯏꯞꯇ ꯀꯕꯛ ꯀꯕꯛ ꯃꯔꯥ ꯌꯧꯗꯅ ꯇꯧꯕ꯫ ꯃꯔꯥ ꯌꯧꯗꯕꯤ, ꯍꯥꯏꯗꯤ ꯃꯇꯣꯟ ꯈꯔꯗꯅꯦ, ꯌꯥꯝ ꯂꯨꯅ ꯇꯧꯕ ꯅꯠꯇꯦ, ꯂꯨꯁꯤꯜꯂꯒꯗꯤ ꯃꯔꯥ ꯇꯠꯇꯣꯏꯅꯦ꯫ ꯁꯨꯃꯥꯏꯅ ꯇꯧꯕꯤꯕꯁꯦ ꯌꯥꯝ, ꯃꯍꯤ ꯆꯥꯏꯕꯩꯗꯤ ꯁꯨꯃꯥꯏꯅ ꯀꯕꯛ ꯀꯕꯛꯇꯪ ꯇꯧꯔꯒ ꯑꯗꯨꯝ ꯂꯤꯀ꯭ꯋꯤꯠ ꯐꯔꯇꯤꯂꯥꯏꯖꯔ ꯆꯥꯏꯈꯤꯕ ꯌꯥꯔꯦꯕ꯫ ꯑꯗꯣ ꯑꯩꯈꯣꯏꯒꯤ ꯀꯝꯄꯣꯁ ꯍꯥꯞꯂꯛꯀꯦ ꯍꯥꯏꯇꯥꯔꯒꯗꯤ ꯃꯕꯥꯟꯁꯤꯗ ꯍꯥꯞꯄꯤꯗꯣꯏꯅꯦꯕ, ꯁꯨꯃꯥꯏꯅ ꯈꯔ ꯀꯣꯛꯈꯠꯂꯒ꯫ ꯀꯔꯤ ꯑꯃꯗ ꯍꯦꯟꯅꯒꯅꯨ, ꯄꯄꯥꯅ ꯁꯥꯎꯒꯅꯤ꯫ ꯌꯥꯔꯦ꯫ ꯌꯥꯝ ꯍꯥꯞꯄ ꯅꯠꯇꯦ, ꯈꯔꯗꯅꯦ꯫ ꯑꯗꯨꯝ ꯁꯤ ꯅꯣꯡꯖꯨ ꯊꯥ ꯑꯣꯏꯕꯒꯤ ꯑꯩ ꯁꯤꯒꯤ ꯀꯝꯄꯣꯁꯁꯦ ꯍꯥꯞꯄꯅꯦ꯫ ꯑꯗꯨꯝ ꯂꯤꯀ꯭ꯋꯤꯠ ꯐꯔꯇꯤꯂꯥꯏꯖꯔ ꯌꯨꯁ ꯇꯧꯔꯛꯄꯁꯦ ꯊꯥ 6 ꯍꯦꯟꯖꯤꯜꯂꯛꯑꯦ꯫ ꯀꯝꯄꯣꯁ ꯍꯥꯞꯄ ꯂꯣꯏꯕꯒ ꯏꯁꯤꯡ ꯆꯥꯏꯕꯗꯤ ꯀꯥꯎꯕꯤꯒꯅꯨ꯫ ꯍꯧꯖꯤꯛꯇꯤ ꯑꯩꯒꯤꯁꯤ ꯏꯁꯤꯡ ꯆꯥꯏꯖꯔꯤꯁꯦ, ꯍꯧꯖꯤꯛꯁꯦ ꯅꯣꯡ ꯆꯤꯕꯦꯠ ꯆꯤꯕꯦꯠ ꯇꯥꯏꯕ, ꯍꯧꯖꯤꯛꯁꯦ ꯃꯦꯅꯦ꯫ ꯅꯣꯡ ꯆꯤꯕꯦꯠ ꯆꯤꯕꯦꯠ ꯇꯥꯕꯁꯤꯅ, ꯍꯥꯏꯗꯤ ꯍꯧꯖꯤꯛ ꯏꯁꯤꯡ ꯆꯥꯏꯁꯤꯟꯗ꯭ꯔꯒꯁꯨ ꯑꯗꯨꯝ ꯅꯣꯡ ꯇꯥꯖꯔꯛꯀꯗꯕꯗꯨꯅ ꯑꯗꯨꯝ ꯊꯝꯃꯕꯅꯦꯕ꯫ ꯁꯤ ꯍꯦꯛ ꯂꯣꯏꯕꯒ ꯁꯤꯗ ꯆꯔꯨ ꯍꯥꯞꯄꯤꯁꯦ, ꯃꯜꯆꯤꯡ, ꯁꯤꯒꯤ ꯃꯜꯆꯤꯡꯁꯦ ꯌꯥꯝ ꯏꯝꯄꯣꯔꯇꯦꯟ ꯑꯣꯏꯀꯣ꯫ ꯑꯗꯨꯝ ꯁꯤ ꯍꯥꯞꯆꯤꯟꯈꯤꯕ ꯑꯗꯨꯝ ꯌꯥꯔꯦ꯫ ꯏꯃꯨꯟ ꯂꯩꯕꯒꯤ ꯆꯥꯡꯁꯦ ꯁꯤꯅ ꯍꯦꯟꯒꯠꯍꯟꯗꯣꯏꯕ꯫ ꯃꯊꯛ ꯇꯣꯞ ꯂꯦꯌꯔꯗ ꯅꯥꯄꯤ ꯍꯧꯔꯛꯄ, ꯑꯗꯩꯗꯤ ꯇꯣꯞ ꯂꯦꯌꯔꯒꯤ ꯀꯥꯟꯅꯕ ꯇꯤꯟ ꯁꯤꯕ, ꯑꯗꯨꯝꯕꯗꯣ ꯁꯤꯒꯤ ꯃꯜꯆꯤꯡꯁꯤꯅ ꯂꯣꯏꯅ ꯀꯟꯗꯣꯔꯤꯕ, ꯍꯥꯏꯗꯤ ꯀꯣꯚꯔ ꯀꯨꯞꯁꯤꯜꯂꯒ꯫ ꯍꯩ, ꯇꯨꯅꯤꯅꯦ꯫ ꯑꯩꯈꯣꯏꯒꯤ ꯀꯝꯄꯣꯁ ꯍꯥꯞꯄ ꯃꯇꯝꯗꯗꯤ ꯃꯇꯥꯏꯗ ꯍꯥꯞꯄꯤꯗꯣ, ꯁꯤ ꯃꯜꯆꯤꯡꯁꯤꯗꯤ ꯃꯈꯣꯡ ꯊꯦꯡꯉꯁꯨ ꯑꯀꯥꯏꯕ ꯂꯩꯇꯦ, ꯍꯥꯏꯗꯤ ꯈꯨꯝꯖꯤꯜꯂꯁꯨ꯫ ꯌꯥꯔꯅꯤ ꯁꯨꯃꯥꯏꯅ꯫ ꯑꯗꯣ ꯑꯩꯈꯣꯏ ꯃꯇꯝ ꯃꯇꯝꯒꯤ ꯀꯩꯅꯣꯁꯦ, ꯃꯁꯥꯒꯨꯝꯕ ꯇꯤꯟ ꯇꯥꯔꯛꯄ ꯑꯣꯏꯔꯁꯨ ꯅꯠꯇ꯭ꯔꯒ ꯀꯪꯉꯛꯄ, ꯑꯗꯨꯝꯕ ꯐꯠꯇꯕ ꯃꯁꯥ ꯋꯤꯛ ꯑꯣꯏꯕꯁꯦ ꯑꯗꯨꯝ ꯂꯧꯊꯣꯛꯄꯤꯒꯗꯕꯅꯦꯕ꯫ ꯃꯣꯏꯁꯤꯗꯗꯤ ꯄ꯭ꯔꯨꯟ ꯇꯧꯕꯁꯦ ꯌꯥꯝ ꯐꯔꯛ ꯇꯥꯕꯅꯦꯕ꯫ ꯍꯥꯏꯗꯤ ꯆꯍꯤ ꯁꯤꯗ ꯂꯦꯞꯇꯕꯤ ꯑꯗꯨꯝ ꯄꯥꯜ ꯂꯩꯗꯣꯏꯅꯦꯕ ꯁꯦ, ꯑꯣꯜ ꯏꯌꯔ ꯔꯥꯎꯟ ꯄꯥꯟꯗꯣꯏꯅꯦꯕ꯫ ꯑꯗꯨꯅ ꯀꯔꯤꯒꯨꯝꯕ ꯑꯩꯈꯣꯏꯅ ꯄ꯭ꯔꯨꯟ ꯇꯧꯕꯗ ꯆꯝꯄ꯭ꯔꯥꯒꯤ ꯀꯥꯡꯕꯨ ꯁꯥꯏꯇ꯭ꯔꯁ ꯐꯦꯃꯤꯂꯤꯁꯦ ꯄ꯭ꯔꯨꯟ ꯇꯧꯕ ꯁꯣꯏꯔꯒꯗꯤ, ꯀꯛꯊꯠꯈꯤꯕꯗꯨꯗ ꯃꯄꯥꯟ ꯊꯣꯛꯂꯛꯀꯗꯧꯕꯗꯣ ꯀꯛꯊꯠꯈ꯭ꯔꯒ ꯄꯥꯟꯗꯕꯁꯨ ꯌꯥꯝ ꯌꯥꯎꯋꯦꯕ꯫ ꯄꯥꯟꯒꯗꯕ ꯃꯁꯥ ꯀꯛꯈꯤꯕꯗꯣ꯫ ꯍꯣꯏ, ꯍꯥꯏꯗꯤ ꯁꯣꯏꯗꯅ ꯍꯥꯏꯗꯤ ꯄꯥꯜꯂꯛꯀꯗꯕ ꯃꯁꯥ ꯃꯈꯩ ꯂꯣꯏ ꯀꯛꯊꯠꯈꯤ ꯇꯥꯔꯒꯗꯤ, ꯃꯍꯩ ꯑꯃꯐꯥꯎ ꯄꯥꯟꯗꯅ ꯇꯣꯛꯈꯤꯗꯣꯏꯅꯦꯕ꯫ ꯃꯥꯅꯦ꯫ ꯑꯗꯨꯅ ꯃꯣꯏ ꯁꯥꯏꯇ꯭ꯔꯁ ꯐꯦꯃꯤꯂꯤꯁꯤꯗ ꯄ꯭ꯔꯨꯟ ꯇꯧꯕ ꯁꯤ ꯑꯩ ꯂꯩꯔꯛꯄꯗꯒꯤ ꯁꯤ ꯃꯁꯥ ꯁꯨꯛꯀꯛ ꯀꯛꯎꯗꯦ꯫ ꯁꯤꯁꯨ ꯑꯗꯨꯝ ꯃꯇꯣꯝꯗ ꯁꯨꯃꯥꯏꯅ ꯍꯧꯍꯟꯕꯅꯦ ꯃꯁꯥꯅ ꯃꯑꯣꯡꯗꯨꯗ꯫ ꯑꯗꯨꯅ ꯄꯣꯏꯟ ꯑꯃ ꯍꯥꯏꯖꯔꯝꯒꯦ, ꯃꯌꯥꯝꯅ ꯇꯣꯏꯅ ꯍꯪꯕꯤꯕ, ꯑꯩꯈꯣꯏꯒꯤ ꯍꯩꯁꯦ ꯄꯥꯟꯗꯕ, ꯃꯄꯥꯟꯗꯤ ꯁꯥꯔꯒ ꯀꯦꯟꯕ, ꯃꯍꯩ ꯄꯥꯟꯕ ꯉꯝꯗꯕꯁꯦ, ꯑꯩꯈꯣꯏꯒꯤ ꯏꯁꯤꯡꯁꯤ ꯋꯥꯠꯂꯒꯁꯨ, ꯑꯗꯩꯗꯤ ꯏꯁꯤꯡ ꯍꯦꯜꯂꯒꯁꯨ ꯄꯥꯟꯕ ꯉꯝꯗꯦꯕ꯫ ꯍꯥꯏꯕꯗꯤ ꯏꯁꯤꯡꯁꯦ ꯆꯥꯡ ꯅꯥꯏ ꯑꯃꯨꯛ ꯈꯪꯀꯪ ꯀꯪꯍꯟꯕ ꯅꯠꯇ꯭ꯔꯒ ꯑꯃꯨꯛ ꯈꯪꯆꯣꯠ ꯆꯣꯠꯍꯟꯕ ꯁꯨꯃꯥꯏꯅ ꯇꯧꯕꯁꯦ ꯄꯥꯝꯕꯤꯁꯦ ꯄꯥꯟꯕ ꯉꯝꯗꯕꯅꯦꯕ꯫ ꯃꯥꯒꯤ ꯆꯥꯡ ꯑꯃꯗ ꯆꯣꯠꯂꯤ ꯆꯣꯠꯂꯤ ꯇꯧꯔꯒ ꯂꯩꯕ, ꯑꯗꯩꯗꯤ ꯍꯥꯔ ꯍꯦꯜꯂꯒꯁꯨ ꯄꯥꯟꯕ ꯉꯝꯗꯦꯕ꯫ ꯍꯥꯏꯗꯤ ꯀꯝꯄꯣꯁꯁꯦ ꯑꯗꯨꯝ ꯆꯥꯡ ꯅꯥꯏꯅ ꯈꯔ ꯈꯔ ꯍꯥꯞꯄꯤꯒꯗꯕꯅꯤ꯫ ꯌꯥꯝ ꯍꯦꯟꯖꯤꯟꯅ ꯅꯛꯑꯕꯗ 15 ꯗꯦꯖ, 15 ꯗꯦꯖ ꯑꯗꯨꯃꯥꯏꯅ ꯍꯥꯞꯄꯗꯤ ꯌꯥꯏ, ꯑꯗꯨꯗꯩ ꯍꯦꯟꯅ ꯉꯟꯈꯠꯅ ꯍꯥꯞꯄꯗꯤ ꯌꯥꯗꯦꯕ꯫ ꯑꯗꯣ ꯁꯤꯒꯤ ꯕꯣꯟ ꯃꯤꯜꯁꯤꯗꯤ one time, two times use ꯇꯧꯕ ꯅꯠꯇꯅ ꯆꯍꯤ ꯑꯃꯗ ꯍꯦꯟꯅ ꯁꯤꯖꯤꯟꯅꯕ ꯌꯥꯗꯦ꯫ ꯁꯤ ꯍꯦꯛ ꯍꯦꯟꯕ ꯃꯇꯝꯗ ꯑꯃꯐꯥꯎ ꯄꯥꯟꯕ ꯉꯝꯃꯣꯏꯗꯣꯏꯅꯤ꯫ ꯃꯍꯩ ꯂꯣꯏ ꯀꯦꯟꯗꯣꯏꯅꯤ꯫ ꯃꯄꯥꯟ ꯁꯥꯔꯒ? ꯃꯄꯥꯟ ꯁꯥꯔꯒ ꯂꯩ ꯑꯣꯏꯔꯁꯨ ꯁꯥꯠꯄ ꯉꯝꯃꯣꯏꯗꯣꯏꯅꯤ꯫ ꯑꯗꯣ ꯁꯤ ꯌꯥꯝꯗꯤ ꯀꯥꯟꯅꯕ, ꯍꯦꯟꯕꯗꯤ ꯌꯥꯗꯕ꯫ ꯑꯩꯈꯣꯏꯒꯤ ꯃꯊꯛꯇ ꯄ꯭ꯔꯨꯟ ꯇꯧꯕꯒꯨꯝꯃꯥꯏꯅ ꯃꯔꯥꯗ ꯄ꯭ꯔꯨꯟ ꯇꯧꯕꯁꯤꯁꯨ ꯌꯥꯝ ꯏꯝꯄꯣꯔꯇꯦꯟ ꯑꯣꯏꯌꯦꯕ꯫ ꯑꯩꯈꯣꯏꯒꯤ ꯃꯔꯥ ꯄ꯭ꯔꯨꯟ ꯇꯧꯕꯁꯤ ꯀꯔꯝꯍꯥꯏꯅ ꯈꯪꯒꯅꯤ ꯍꯥꯏꯕꯗ, ꯑꯩꯈꯣꯏ ꯒꯝꯂꯥ ꯁꯥꯏꯖ ꯄꯤꯛꯑꯒꯗꯤ ꯁꯠ ꯁꯠ ꯌꯥꯕꯅꯦ꯫ ꯑꯗꯨꯝ ꯏꯁꯤꯡꯁꯤ ꯅꯨꯡꯇꯤꯒꯤ ꯉꯁꯤ ꯆꯥꯏꯔꯁꯨ ꯍꯌꯦꯡ ꯀꯪꯕ, ꯉꯁꯤ ꯆꯥꯏꯔꯁꯨ ꯍꯌꯦꯡ ꯀꯪꯕ ꯁ꯭ꯇꯦꯖ ꯌꯧꯔꯀꯥꯟꯗꯗꯤ ꯃꯔꯥꯁꯦ ꯑꯗꯨꯛꯀꯤ ꯃꯇꯤꯛ ꯌꯥꯝꯃꯕꯅꯦꯕ꯫ ꯑꯗꯨ ꯅꯠꯇ꯭ꯔꯒꯁꯨ ꯃꯔꯥ ꯃꯈꯥꯗꯁꯨ ꯊꯣꯛꯂꯛꯄ ꯀꯥꯟꯗ ꯈꯪꯕꯅꯦ, ꯊꯣꯛꯇ꯭ꯔꯒꯁꯨ ꯏꯁꯤꯡ ꯊꯨꯅ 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 ꯀꯪꯉꯒꯗꯤ ꯃꯔꯥ ꯌꯥꯝꯃꯛꯏꯅꯦꯕ꯫ ꯑꯗꯨꯃꯥꯏꯅ, ꯑꯗꯨ ꯁꯤꯒꯤ ꯄꯥꯝꯕꯤꯁꯦ ꯃꯣꯏꯒꯤ ꯃꯔꯥ ꯍꯦꯜꯗꯤ, ꯌꯥꯝ ꯀꯥ ꯍꯦꯟꯅ ꯋꯥꯡꯅ ꯖꯔ ꯖꯔ ꯋꯥꯡꯈꯠꯇꯕꯤꯗ ꯇꯞꯂꯤ ꯇꯞꯂꯤ ꯏꯟ ꯂꯩꯔꯗꯤ ꯃꯔꯥꯗꯁꯨ ꯌꯥꯝꯅ ꯖꯔ ꯖꯔ ꯏꯟꯗꯕꯅꯦꯕ꯫ ꯁꯤ ꯆꯍꯤ 3.5 ꯐꯥꯔꯕꯅꯦ ꯁꯤꯒꯤ ꯒꯝꯂꯥꯗ ꯂꯩꯔꯛꯏꯁꯦ꯫ ꯑꯗꯨꯝ ꯒꯝꯂꯥ ꯁꯨꯝꯕ ꯁꯥꯏꯖꯁꯦ, ꯁꯤꯁꯦ 14 ꯏꯟꯆꯅꯦꯕ꯫ 14 ꯏꯟꯆꯇ ꯂꯩꯕꯁꯦ 3 ꯌꯔꯁ, 4 ꯌꯔꯁꯇ ꯀꯩꯅꯣ ꯇꯧꯕ ꯌꯥꯏ, ꯃꯔꯥ ꯀꯛꯄ ꯌꯥꯏꯕ꯫ ꯑꯗꯨꯕꯨ ꯍꯧꯖꯤꯛ 3.5 ꯌꯔꯁ ꯌꯧꯔꯁꯨ ꯃꯥ ꯑꯀꯥꯏꯕ ꯂꯩꯇ꯭ꯔꯤꯕ, ꯁꯤ ꯀꯛꯈꯤꯔꯣꯏꯕ꯫ 5 ꯌꯔꯁ ꯐꯥꯎ ꯌꯦꯡꯈꯤꯅꯤꯕ꯫ ꯑꯗꯣ ꯁꯤꯒꯤꯁꯦ 2 ꯌꯔꯁ ꯐꯥꯕꯁꯦ, ꯁꯤꯗꯤ ꯍꯟꯗꯛ ꯍꯧꯖꯤꯛ ꯃꯦꯅꯤ, ꯍꯟꯗꯛ ꯗꯤꯁꯦꯝꯕꯔ, ꯅꯕꯦꯝꯕꯔꯗ ꯔꯨꯠ ꯄ꯭ꯔꯨꯟ ꯇꯧꯔꯗꯧꯅꯦꯕ꯫ ꯑꯗꯨꯒꯤ ꯃꯇꯥꯡꯗꯁꯨ ꯑꯩ ꯚꯤꯗꯤꯑꯣ ꯅꯝꯖꯔꯛꯀꯦ꯫ ꯔꯨꯠ ꯄ꯭ꯔꯨꯟ ꯇꯧꯕꯁꯦ ꯑꯗꯨꯛꯀꯤ ꯃꯇꯤꯛ ꯀꯥꯟꯅꯩ꯫ ꯃꯔꯝꯗꯤ ꯃꯔꯥ ꯑꯔꯤ ꯑꯔꯤꯕꯗꯣ ꯂꯧꯊꯣꯛꯈ꯭ꯔꯀꯥꯟꯗ ꯃꯆꯥ ꯃꯆꯥ ꯑꯅꯧꯕ ꯆꯣꯡꯉꯛꯏꯗꯨꯅ ꯑꯩꯈꯣꯏꯒꯤ ꯃꯆꯤꯟꯖꯥꯛ ꯃꯔꯛꯇ ꯅ꯭ꯌꯨꯇ꯭ꯔꯤꯌꯦꯟ ꯆꯤꯡꯈꯠꯄꯗ ꯌꯥꯝ ꯏꯝꯄꯣꯔꯇꯦꯟ ꯑꯣꯏꯌꯦꯕ꯫ ꯍꯥꯏꯗꯤ ꯑꯔꯤꯕꯗꯨꯅ ꯃꯆꯤꯟꯖꯥꯛ ꯂꯧꯗꯦꯕ, ꯃꯆꯥ ꯃꯆꯥ ꯑꯅꯧꯕ ꯊꯣꯔꯛꯏꯕꯗꯨꯅ ꯃꯆꯤꯟꯖꯥꯛ ꯂꯧꯔꯤꯅꯦꯕ꯫ ꯑꯗꯨ ꯔꯨꯠ ꯄ꯭ꯔꯨꯟ ꯇꯧꯕꯗꯨꯅ ꯃꯍꯩ ꯆꯥꯎꯕ ꯍꯦꯜꯂꯛꯇꯣꯏꯅꯤ, ꯐꯖꯕ ꯊꯨꯝꯕ ꯂꯣꯏ ꯍꯦꯜꯂꯛꯇꯣꯏꯅꯤ꯫ ꯌꯥꯝ ꯄꯥꯟꯕ ꯅꯠꯇꯕ, ꯄꯥꯜꯂꯤꯕ ꯍꯩꯗꯨ ꯐꯖꯅ ꯄꯥꯟꯕ, ꯃꯍꯩ ꯊꯨꯝꯕ ꯍꯦꯜꯂꯛꯇꯣꯏꯕ꯫ ꯔꯨꯠ ꯄ꯭ꯔꯨꯟ ꯇꯧꯕꯁꯦ ꯑꯗꯨꯛꯀꯤ ꯃꯇꯤꯛ ꯀꯥꯟꯅꯩ꯫ ꯔꯨꯠ ꯄ꯭ꯔꯨꯟ ꯇꯧꯕꯤꯒꯗꯕꯅꯤ꯫ ꯆꯍꯤ ꯑꯗꯨꯝ ꯒꯝꯂꯥ ꯁꯥꯏꯖ 12 ꯏꯟꯆꯀꯤ ꯒꯝꯂꯥꯗꯗꯤ 2 ꯌꯔꯁ, 2 ꯌꯔꯁꯇ ꯀꯩꯅꯣ ꯇꯧꯕ ꯌꯥꯔꯦ, ꯍꯥꯏꯗꯤ ꯔꯨꯠ ꯄ꯭ꯔꯨꯟ ꯇꯧꯕ ꯌꯥꯔꯦ꯫ ꯑꯗꯨꯁꯨ ꯁꯨꯝꯕ ꯍꯩꯅꯧꯗꯗꯤ ꯊꯨꯅ ꯊꯨꯅ ꯏꯜꯂꯦꯕ꯫ ꯃꯣꯏꯗꯗꯤ ꯑꯗꯨꯝ ꯔꯨꯠ ꯄ꯭ꯔꯨꯟ ꯇꯧꯕꯁꯦ ꯑꯗꯨꯝ ꯊꯨꯅ ꯊꯨꯅ ꯇꯧꯔꯒꯅꯤ꯫ ꯑꯗꯨꯒ ꯁꯤ ꯍꯩꯅꯤꯡꯒꯨꯝꯕꯁꯦ ꯃꯣꯏꯗꯤ ꯑꯃꯨꯛ ꯆꯥꯎꯕ ꯍꯦꯟꯗ꯭ꯔꯦꯕ, ꯃꯍꯩꯒꯤ ꯄꯨꯊꯣꯛꯄꯅ ꯍꯦꯜꯂꯒ ꯃꯍꯩ ꯌꯥꯝ ꯄꯨꯊꯣꯛꯄ ꯄꯥꯝꯕꯤꯁꯦ ꯆꯥꯎꯕ ꯁꯨꯡꯍꯦꯟ ꯍꯦꯜꯂꯣꯏꯕ꯫ ꯑꯣꯜ ꯌꯔ ꯔꯥꯎꯟ ꯄꯨꯊꯣꯛ ꯂꯩꯕꯁꯦ ꯑꯗꯨꯝ ꯄꯤꯛꯑꯒ ꯂꯩꯅꯤꯕ꯫ ꯑꯗꯨꯅ ꯁꯤꯒꯤ ꯍꯩꯊꯨꯝꯁꯦ, ꯁꯤꯒꯤ ꯒꯝꯂꯥ ꯍꯩꯊꯨꯝ ꯑꯆꯧꯕꯁꯤ ꯑꯣꯜ ꯌꯔ ꯔꯥꯎꯟ ꯄꯨꯊꯣꯛꯄꯅꯤꯅ ꯑꯗꯨꯝ ꯆꯥꯡ ꯑꯃꯗ ꯄꯥꯝꯕꯤꯁꯦ ꯑꯗꯨꯝ ꯃꯦꯟꯇꯦꯟ ꯇꯧꯔ ꯂꯩꯅꯤꯕ꯫ ꯑꯗꯨ ꯄꯥꯝꯕꯤꯁꯦ ꯆꯥꯎꯍꯟꯒꯦ, ꯏꯜꯍꯟꯒꯦ ꯍꯥꯏꯔꯗꯤ ꯁꯤꯗ ꯃꯍꯩ ꯄꯥꯜꯂꯤꯕꯁꯤꯡꯁꯦ ꯂꯣꯏ ꯂꯧꯊꯣꯛꯇꯣꯏꯅꯦꯕ꯫ ꯂꯧꯊꯣꯛꯑꯗꯤ ꯄꯥꯝꯕꯤꯁꯦ ꯏꯜꯂꯛꯀꯅꯤꯕ꯫ ꯍꯥꯏꯗꯤ ꯃꯅꯥ ꯑꯗꯩꯗꯤ ꯄꯥꯝꯕꯤ ꯏꯟꯕꯗ ꯒ꯭ꯔꯣꯠꯇ ꯑꯣꯏꯅ ꯀꯩꯅꯣ ꯄꯤꯗꯣꯏꯕ, ꯅ꯭ꯌꯨꯇ꯭ꯔꯤꯌꯦꯟꯁꯤꯡꯗꯣ ꯃꯍꯩꯗ ꯑꯣꯏꯅ ꯄꯤꯔꯣꯏꯗꯣꯏꯕ꯫ ꯑꯗꯨꯃꯥꯏꯅ ꯄꯥꯝꯕꯤꯁꯦ ꯆꯥꯎꯍꯟꯕꯅꯦꯕ꯫ ꯑꯗꯣ ꯑꯩꯈꯣꯏꯅ ꯑꯗꯨꯝ ꯍꯥꯏꯗꯤ ꯄꯥꯝꯕꯤ ꯃꯔꯨ, ꯃꯍꯩ ꯂꯧꯊꯣꯛꯄ ꯍꯥꯏꯁꯦ ꯑꯗꯨꯝ ꯃꯌꯥꯝ ꯑꯗꯨꯝ ꯄꯥꯝꯃꯨꯔꯝꯒꯅꯤ, ꯏꯁꯥꯃꯛꯁꯨ ꯄꯥꯝꯃꯨꯏ ꯍꯥꯏꯇꯥꯔꯦ꯫ ꯑꯗꯣ ꯑꯗꯨꯃꯥꯏꯅ ꯑꯗꯨꯝ ꯄꯥꯜꯍꯟꯕꯗ ꯀꯩꯁꯨ ꯀꯥꯏꯗꯕꯅꯦ꯫ ꯁꯨꯃꯥꯏꯅ ꯌꯥꯝꯅ ꯍꯩꯊꯨꯝ ꯊꯥꯕꯗ ꯑꯔꯣꯏꯕ ꯑꯣꯏꯅ ꯑꯩꯈꯣꯏꯒꯤ ꯑꯍꯥꯟꯕ ꯑꯣꯏꯅ ꯁꯣꯏꯜꯁꯦ ꯌꯥꯝ ꯏꯝꯄꯣꯔꯇꯦꯟ ꯑꯣꯏ꯫ ꯁꯦꯀꯦꯟꯗ ꯏꯁꯤꯡ ꯆꯥꯏꯕ, ꯑꯗꯩꯗꯤ ꯀꯝꯄꯣꯁ ꯍꯥꯞꯄꯁꯦ ꯑꯩꯒꯤ ꯑꯣꯏꯅꯗꯤ 1 ꯃꯟ, 1 ꯃꯟ ꯀꯥꯜꯂꯒ ꯍꯥꯞꯆꯔꯤꯅꯤ꯫ ꯑꯗꯨꯒ ꯏꯁꯤꯡ ꯆꯥꯏꯕꯁꯦ ꯑꯗꯨꯛꯀꯤ ꯃꯇꯤꯛ ꯏꯝꯄꯣꯔꯇꯦꯟ ꯑꯣꯏꯕ꯫ ꯏꯁꯤꯡꯁꯦ ꯄꯪꯆꯥꯏ ꯆꯥꯏꯁꯤꯜꯂꯒꯁꯨ ꯌꯥꯗꯦꯕ꯫ ꯑꯩꯅ ꯌꯦꯡꯉꯤꯁꯦ, ꯁꯤꯒꯤ ꯇꯥꯡ 2ꯒꯤ ꯆꯥꯡ ꯊꯤꯟꯖꯤꯜꯂ ꯌꯦꯡꯉꯒ ꯂꯩꯕꯥꯛꯇꯨ ꯀꯪꯂꯤ ꯀꯪꯂꯤ ꯇꯧꯔꯛꯄ ꯃꯇꯝꯗ ꯏꯁꯤꯡ ꯆꯥꯏꯔꯤꯅꯦꯕ꯫ ꯑꯗꯣ ꯏꯁꯤꯡꯁꯤ ꯆꯥꯏꯕ ꯃꯇꯝꯗ ꯑꯌꯨꯛ ꯉꯟꯇꯥꯗ ꯆꯥꯏꯕ ꯅꯠꯇ꯭ꯔꯒ ꯅꯨꯡꯗꯥꯡꯋꯥꯏꯔꯝꯗ ꯆꯥꯏꯕꯤꯌꯣ꯫ ꯍꯥꯏꯗꯤ ꯅꯨꯡꯊꯤꯟ ꯁꯥꯒꯠꯂꯛꯄ ꯃꯇꯝꯗꯗꯤ ꯆꯥꯏꯕꯤꯒꯅꯨ꯫ ꯑꯩꯈꯣꯏꯒꯤ ꯍꯩ ꯊꯥꯕꯁꯤ ꯒꯝꯂꯥꯒꯤ ꯁꯥꯏꯖꯁꯦ 16ꯒꯨꯝꯕꯗ ꯊꯥꯕꯅ ꯆꯞ ꯆꯥꯏꯌꯦ꯫ ꯆꯥꯎꯔꯤꯈꯩꯕꯨꯗꯤ ꯌꯥꯏ, ꯑꯗꯣ ꯑꯩꯈꯣꯏꯅ ꯏꯁꯥꯅ ꯃꯦꯟꯇꯦꯅꯦꯟꯁ ꯉꯝꯕꯗ, ꯊꯥꯡꯗꯣꯛ ꯊꯥꯡꯖꯤꯟ ꯉꯝꯕꯗ 16ꯁꯦ ꯆꯞ ꯆꯥꯏꯌꯦ꯫ ꯑꯗꯨꯝ 16ꯗ ꯊꯝꯕ ꯂꯩꯕꯥꯛꯁꯦ ꯑꯗꯨꯝ 3 ꯇꯨ 4 ꯌꯔꯁꯇ ꯑꯗꯨꯝ ꯆꯦꯟꯖ ꯇꯧꯕꯤꯒꯗꯕꯅꯤ꯫ ꯃꯇꯝꯗꯨꯗ ꯑꯗꯨꯝ ꯔꯨꯠꯁꯨ ꯑꯗꯨꯝ ꯄ꯭ꯔꯨꯟ ꯇꯧꯕꯤꯕ ꯀꯩꯁꯨ ꯀꯥꯏꯗꯦ꯫ ꯑꯗꯨꯃꯥꯏꯅ ꯀꯦꯌꯔ ꯇꯧꯕꯤꯕ ꯍꯩꯗꯨ ꯃꯁꯥ ꯐꯖꯅ ꯍꯦꯜꯗꯤ ꯑꯣꯏꯅ ꯂꯩꯒꯅꯤ, ꯃꯍꯩꯁꯨ ꯐꯖꯅ ꯄꯨꯊꯣꯛꯀꯅꯤ꯫ ꯑꯩꯒꯤ ꯑꯣꯏꯅꯗꯤ ꯑꯩꯅ ꯑꯗꯨꯝ ꯍꯥꯏꯖꯈ꯭ꯔꯦ, ꯊꯥ ꯊꯥꯒꯤ ꯀꯝꯄꯣꯁ ꯍꯥꯞꯄꯦ꯫ ꯍꯧꯖꯤꯛꯇꯤ ꯂꯤꯀ꯭ꯋꯤꯗ ꯐꯔꯇꯤꯂꯥꯏꯖꯔꯁꯨ ꯌꯨꯁ ꯇꯧꯕ ꯍꯧꯔꯦ꯫ ꯍꯧꯖꯤꯛꯇꯤ ꯅꯣꯡꯖꯨ ꯊꯥ ꯑꯣꯏꯕꯒꯤ ꯑꯃꯨꯛ ꯃꯄꯪ ꯑꯣꯏꯅ ꯍꯥꯞꯄꯅꯦ꯫ ꯅꯣꯡ ꯆꯨꯗ꯭ꯔꯕ ꯃꯇꯝꯗꯗꯤ ꯐꯔꯇꯤꯂꯥꯏꯖꯔ ꯑꯣꯏꯅ ꯍꯩꯔꯛꯇꯣꯏꯅꯦ꯫ ꯑꯇꯣꯞꯄ ꯑꯍꯦꯟꯕ ꯑꯃ ꯍꯥꯞꯆꯗꯦ꯫ ꯍꯦꯜꯂꯤꯕ ꯍꯥꯏꯕꯨ ꯁꯤꯒꯤ ꯕꯣꯟ ꯃꯤꯜꯁꯤ ꯈꯛꯇꯅꯦꯕ꯫ ꯁꯤꯁꯦ ꯋꯥꯟꯁ ꯑꯃꯨꯛꯇꯪ ꯍꯥꯞꯄ ꯂꯣꯏꯈ꯭ꯔꯦ, ꯃꯥꯔꯆ ꯊꯥꯗ ꯍꯥꯞꯄꯤꯅꯦ꯫ ꯃꯥꯔꯆ ꯊꯥ ꯅꯠꯇ꯭ꯔꯒ ꯑꯅꯤꯔꯛ ꯍꯥꯞꯀꯦ ꯍꯥꯏꯔꯒꯅ ꯑꯣꯛꯇꯣꯕꯔ ꯊꯥꯗ ꯑꯗꯨꯃꯥꯏꯅ ꯍꯥꯞꯄꯤꯅꯤ꯫ ꯁꯤ ꯈꯛꯇꯅꯦ, ꯑꯇꯣꯞꯄ ꯑꯦꯅꯤ ꯑꯇꯣꯞꯄ ꯐꯔꯇꯤꯂꯥꯏꯖꯔ ꯍꯥꯞꯄ ꯅꯠꯇꯦ꯫ ꯀꯝꯄꯣꯁꯀ ꯁꯤꯒꯗꯪ ꯍꯥꯞꯄꯒꯅꯤ ꯃꯍꯩ ꯐꯖꯅ ꯄꯨꯊꯣꯛꯄ ꯉꯝꯃꯤꯁꯦ꯫ ꯑꯗꯨꯝ ꯌꯥꯝ ꯂꯥꯏꯕꯅꯤ꯫ ꯒꯝꯂꯥ ꯑꯗꯨꯝ ꯖꯦꯅꯦꯔꯦꯜ ꯑꯣꯏꯅ ꯑꯅꯝꯕ ꯂꯣꯏ ꯀꯤꯌꯔꯁꯦ ꯑꯗꯨꯝ ꯃꯥꯟꯅꯔꯞ ꯃꯥꯟꯅꯔꯞ ꯂꯣꯏ ꯇꯧꯕꯅꯤ꯫ ꯃꯌꯥꯝꯗꯣ ꯑꯗꯨꯝ ꯇ꯭ꯔꯥꯏ ꯇꯧꯔꯒ ꯊꯥꯕꯤꯌꯣ꯫ ꯑꯗꯨꯝ ꯈꯪꯗꯕ ꯂꯩꯔꯒꯁꯨ ꯀꯃꯦꯟꯗ ꯑꯗꯨꯝ ꯍꯪꯕꯤꯔꯝꯃꯣ꯫ ꯉꯁꯤꯒꯤꯗꯤ ꯃꯇꯥꯡ ꯁ꯭ꯋꯥꯏꯗ ꯂꯣꯏꯁꯤꯟꯖꯔꯒꯦ꯫